ꯅꯨꯡꯁꯤꯕꯁꯤꯅ ꯃꯌꯥꯝ ꯄꯨꯝꯅꯃꯛ ꯁꯞꯄꯣꯔꯠ ꯇꯧꯕꯤꯌꯨ, ꯀꯣꯃꯦꯟ ꯊꯝꯕꯤꯌꯨ, ꯂꯥꯏꯛ ꯕꯤꯌꯨ, ꯁꯤꯌꯔ ꯇꯧꯕꯤꯌꯨꯁꯤꯅ ꯃꯌꯥꯝ. ꯑꯗꯣ ꯉꯁꯤꯁꯦ ꯑꯩ ꯈꯤꯇꯪ ꯉꯟꯅ ꯑꯦꯜꯕꯤ ꯊꯥꯡꯉꯩ ꯊꯥꯗ꯭ꯔꯦꯕ ꯍꯟꯗꯛꯁꯦ ꯅꯦꯠ ꯅꯨꯡꯉꯥꯏꯇꯦꯅꯀꯣ. ꯑꯗꯣ ꯑꯩ ꯍꯌꯦꯡꯁꯦ ꯖꯤꯔꯤꯗ ꯏꯁꯩ ꯆꯠꯀꯅꯦꯕꯀꯣ. ꯑꯗꯣ ꯉꯟꯅ ꯆꯠꯀꯗꯧꯕꯅꯤꯅ ꯂꯥꯏꯇꯤꯟ ꯃꯥ ꯄꯪꯕ. ꯑꯗꯣ ꯀꯔꯇꯥꯟ ꯉꯥꯏꯍꯥꯛ ꯐꯦꯡꯗꯣꯛꯄꯅꯤ. ꯐꯩꯖꯣꯝ ꯐꯨꯔꯤꯠ ꯏꯁꯇꯤ ꯆꯥꯕ ꯂꯣꯏꯔꯦ ꯏꯆꯤꯟ ꯏꯅꯥꯎ ꯃꯌꯥꯝ. ꯁꯦ ꯑꯩꯒꯤ ꯀꯔꯇꯥꯜ ꯐꯦꯡꯉꯤꯕ ꯏꯆꯤꯟ ꯏꯅꯥꯎ ꯃꯌꯥꯝ ꯀꯣ. ꯃꯌꯥꯝ ꯐꯖꯕ꯭ꯔꯥ ꯑꯩ ꯀꯔꯇꯥꯜꯁꯦ ꯐꯦꯡꯕ ꯂꯣꯏꯗ꯭ꯔꯤꯀꯣ. ꯉꯁꯤ ꯑꯃꯨꯛ ꯑꯦꯜꯕꯤ ꯊꯥꯔꯒ ꯑꯃꯨꯛ ꯀꯣꯃꯦꯟ ꯏꯐꯝ ꯀꯣꯃꯦꯟꯁꯦ ꯑꯃꯨꯛ ꯎꯗ꯭ꯔꯦ ꯑꯃꯨꯛ. ꯃꯥꯁꯤ ꯕꯦꯔꯥ ꯀꯥꯏ. ꯀꯃꯥꯏꯅ ꯇꯧꯔꯤꯅꯣ ꯈꯪꯗꯦ.